ꯃꯌꯥꯝ ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯑꯞꯗꯦꯠ ꯇꯧꯖꯒꯦ꯫ ꯑꯗꯨꯗꯤ ꯑꯩꯅ ꯃꯃꯥꯡꯗ ꯚꯤꯗꯤꯑꯣ ꯑꯃ ꯁꯦꯝꯈꯤꯕꯗꯣ ꯃꯌꯥꯝ, ꯀꯩꯅꯣꯒꯤ, 10+2 TESꯀꯤ ꯏꯟꯗꯤꯌꯟ ꯑꯥꯔꯃꯤ ꯑꯣꯐꯤꯁꯔꯒꯤ ꯗꯥꯏꯔꯦꯛ ꯑꯦꯛꯖꯥꯝ ꯌꯥꯎꯗꯕꯤꯗ ꯗꯥꯏꯔꯦꯛ ꯆꯪꯕꯒꯤ ꯑꯃ ꯑꯩ ꯚꯤꯗꯤꯑꯣ ꯑꯃ ꯁꯦꯝꯖꯈ꯭ꯔꯕꯅꯤ꯫ ꯑꯗꯨꯒꯤ ꯚꯤꯗꯤꯑꯣꯗꯨꯒꯤ, ꯑꯗꯨ ꯃꯇꯝꯗꯗꯤ ꯐꯣꯝ ꯊꯥꯖꯤꯟꯕ ꯌꯥꯗꯔꯤꯕ, ꯅꯣꯇꯤꯐꯤꯀꯦꯁꯟ ꯊꯣꯛꯄꯗ ꯉꯥꯏꯔꯤꯕꯅꯦꯕ꯫ ꯑꯗꯣ ꯍꯧꯖꯤꯛꯇꯤ ꯐꯣꯝ ꯊꯥꯖꯤꯟꯕ ꯌꯥꯈ꯭ꯔꯦꯕꯀꯣ꯫ ꯑꯗ ꯐꯣꯝꯗꯣ ꯀꯃꯥꯏꯅ ꯊꯥꯖꯤꯟꯅꯤ ꯈꯣꯠꯅꯤ ꯍꯥꯏꯕꯗꯨ ꯁ꯭ꯇꯦꯞ ꯕꯥꯏ ꯁ꯭ꯇꯦꯞ ꯑꯩ ꯈꯤꯇꯪ ꯍꯥꯏꯖꯒꯦ꯫ ꯑꯗꯨꯒ ꯑꯍꯥꯟꯕꯃꯛꯇꯗ ꯃꯌꯥꯝ ꯁꯤꯒꯤ ꯏꯟꯗꯤꯌꯟ ꯑꯥꯔꯃꯤ ꯃꯣꯏꯒꯤ ꯁꯤꯒꯤ ꯋꯦꯕꯁꯥꯏꯠꯇ ꯆꯪꯕ ꯃꯇꯝꯗꯀꯣ, ꯑꯩ ꯗꯥꯏꯔꯦꯛ ꯂꯤꯡꯗꯣ ꯚꯤꯗꯤꯑꯣꯒꯤ ꯗꯤꯁꯀ꯭ꯔꯤꯞꯁꯟꯗꯁꯨ ꯍꯥꯞꯄꯝꯒꯦ꯫ ꯑꯗꯨꯒ ꯁꯤꯒꯨꯝꯕ ꯏꯟꯇꯔꯐꯦꯁ ꯑꯃ ꯊꯣꯛꯂꯛꯀꯅꯦꯕꯀꯣ, ꯖꯣꯏꯟ ꯏꯟꯗꯤꯌꯟ ꯑꯥꯔꯃꯤ ꯊꯥꯔꯀꯥꯟꯗ ꯃꯥꯒꯤ ꯁꯤ ꯀꯦꯞꯆꯥ ꯑꯃ, ꯃꯥꯒꯤꯁꯤꯗ ꯕꯥꯔꯀꯣꯗ ꯑꯃ ꯄꯤ ꯏꯁꯥꯗ, ꯁꯤꯁꯦ ꯁꯕꯃꯤꯠ ꯇꯧꯒꯗꯕꯅꯦꯕ꯫ ꯁꯤꯁꯦ ꯍꯥꯟꯅ ꯑꯩꯈꯣꯏꯅ ꯁꯕꯃꯤꯠ ꯇꯧꯔꯅꯤ꯫ 2469391 ꯍꯥꯏꯅ ꯁꯕꯃꯤꯠ ꯇꯧꯔꯅꯤ꯫ ꯃꯌꯥꯝ ꯁꯤꯁꯦ ꯀ꯭ꯂꯥꯁ 12 ꯂꯣꯏꯔꯕ ꯀꯥꯡꯕꯨ ꯑꯦꯄ꯭ꯂꯥꯏ ꯇꯧꯕ ꯌꯥꯏ꯫ ꯁꯤꯒꯨꯝꯕ ꯈꯨꯗꯣꯡꯆꯥꯕꯁꯤ ꯍꯥꯏꯗꯤ ꯃꯥꯡꯍꯟꯕꯤꯒꯅꯨ꯫ ꯍꯥꯏꯗꯤ ꯗꯥꯏꯔꯦꯛ ꯂꯨꯇꯤꯅꯦꯟ, ꯍꯥꯏꯗꯤ ꯑꯥꯔꯃꯤ ꯑꯣꯐꯤꯁꯥꯔꯅꯦꯕ ꯆꯪꯗꯣꯏꯁꯦ, ꯗꯥꯏꯔꯦꯛ ꯂꯨꯇꯤꯅꯦꯟꯗꯩ ꯍꯧꯗꯣꯏꯅꯦꯕ ꯁꯤꯒꯤ ꯄꯣꯁꯁꯦ, ꯃꯥꯏ ꯊꯕꯛꯁꯦ꯫ ꯑꯗꯨꯝ ꯆꯍꯤꯁꯤ ꯑꯗꯨꯝ ꯀꯩꯅꯣ ꯍꯧꯔꯣ, ꯆꯍꯤꯁꯤꯗ ꯂꯣꯏꯁꯤꯜꯂ ꯇ꯭ꯔꯦꯅꯤꯡ ꯀꯩꯀꯩ ꯄꯨꯂꯞ ꯂꯣꯏꯔꯀꯥꯟꯗ ꯊꯕꯛ ꯑꯗꯨꯝ ꯖꯣꯏꯟ ꯗꯥꯏꯔꯦꯛ ꯇꯧꯗꯣꯏꯅꯦ ꯃꯣꯏꯁꯦ꯫ ꯌꯥꯝ ꯐꯕ ꯑꯣꯄꯣꯔꯆꯨꯅꯤꯇꯤꯅꯦꯕ ꯄꯤꯔꯤꯁꯤꯀꯣ꯫ ꯑꯗꯨꯅ ꯃꯌꯥꯝ ꯃꯔꯨ ꯑꯣꯏꯅ ꯁꯤꯒꯤ ꯃꯥꯒꯤ ꯆꯥꯎꯔꯥꯛꯄ ꯑꯃ ꯍꯥꯏꯔꯝꯒꯦ꯫ ꯃꯔꯨ ꯑꯣꯏꯕꯗꯣ ꯈꯤꯇꯪ ꯄꯣꯏꯟ ꯑꯥꯎꯠ, ꯄꯤꯟ ꯑꯥꯎꯠ ꯇꯧꯔꯒ ꯍꯥꯏꯒꯦ, ꯍꯥꯏꯗꯤ ꯑꯩ ꯏꯂꯤꯖꯤꯕꯜ ꯑꯣꯏꯕ꯭ꯔꯥ ꯑꯣꯏꯗꯕ꯭ꯔꯥꯗꯣ ꯁꯤ ꯑꯦꯛꯖꯥꯝ ꯊꯥꯕꯒꯤꯗꯃꯛꯇꯀꯣ, ꯁꯤꯒꯤ TESꯀꯤꯁꯦ, ꯃꯥꯒꯤ ꯑꯥꯔꯃꯤ ꯑꯣꯐꯤꯁꯥꯔ ꯆꯪꯕꯒꯤꯁꯦ, ꯁꯤ ꯑꯦꯛꯖꯥꯝꯁꯤꯒꯤ ꯑꯣꯏꯅ ꯑꯗꯨ ꯆꯥꯎꯔꯥꯛꯄ ꯍꯥꯏꯒꯦ꯫ ꯑꯗꯨ ꯃꯔꯨ ꯑꯣꯏꯕ ꯑꯇꯣꯞꯄꯗꯤ ꯁꯦꯂꯦꯛꯁꯟ ꯄ꯭ꯔꯣꯁꯤꯗ꯭ꯌꯨꯔ ꯀꯣ, ꯑꯗꯨꯗꯒꯤꯗꯤ ꯑꯦꯛꯖꯥꯝ ꯁꯦꯂꯦꯕꯁ, ꯑꯗꯨꯒ ꯑꯗꯨꯅ ꯃꯔꯨ ꯑꯣꯏꯕ ꯃꯌꯥꯝ ꯑꯩ ꯃꯃꯥꯡꯒꯤ ꯚꯤꯗꯤꯑꯣꯗ ꯍꯥꯏꯈ꯭ꯔꯦꯕ ꯃꯌꯥꯝ꯫ ꯑꯗꯨ ꯚꯤꯗꯤꯑꯣꯗꯨ ꯑꯃꯨꯛ ꯍꯟꯅ ꯌꯦꯡꯕꯤꯌꯨ, ꯍꯥꯏꯗꯤ ꯁꯤꯒꯤ ꯊꯕꯛꯁꯦ ꯆꯪꯅꯤꯡꯕ ꯇꯥꯔꯒꯗꯤ, ꯄꯥꯝꯕ ꯇꯥꯔꯒꯗꯤꯀꯣ, ꯑꯩꯒꯤ ꯚꯤꯗꯤꯑꯣꯒꯤ ꯂꯤꯡꯗꯣ, ꯑꯗꯨꯒꯤ ꯗꯥꯏꯔꯦꯛ ꯗꯤꯁꯀ꯭ꯔꯤꯞꯁꯟꯗꯣ, ꯁꯣꯔꯤ, ꯑꯗꯨꯒꯤ ꯚꯤꯗꯤꯑꯣꯒꯤ ꯂꯤꯡꯗꯨꯒꯤ ꯂꯤꯡꯗꯣ ꯑꯗꯨ ꯑꯩ ꯁꯤꯒꯤ ꯚꯤꯗꯤꯑꯣꯁꯤꯒꯤ ꯗꯤꯁꯀ꯭ꯔꯤꯞꯁꯟꯗ ꯍꯥꯞꯄꯝꯒꯦꯕ, ꯑꯗꯨꯒ ꯆꯦꯛ ꯇꯧꯕ ꯃꯌꯥꯝ ꯀꯣ꯫ ꯑꯗꯨꯒ ꯁꯤꯒꯤꯁꯦ ꯆꯥꯎꯔꯥꯛꯄ ꯑꯃ ꯍꯥꯏꯔꯝꯒꯦ ꯃꯌꯥꯝ ꯁꯨꯝ꯫ ꯑꯩ ꯍꯥꯟꯅ ꯌꯦꯡꯍꯧꯗꯕ ꯃꯤꯁꯨ ꯍꯥꯏꯐꯦꯠ ꯀꯩꯅꯣ ꯇꯧꯅ ꯍꯥꯏꯗꯤ ꯒ꯭ꯌꯥꯟ ꯇꯥꯅꯕ꯫ ꯁꯤꯒꯤ ꯑꯦꯄ꯭ꯂꯤꯀꯦꯁꯟ ꯐꯣꯝꯁꯤ ꯃꯌꯥꯝ ꯃꯦꯒꯤ ꯀꯩꯅꯣ, ꯇꯥꯡ 5, ꯁꯣꯔꯤ, ꯇꯥꯡ 10ꯗꯒꯤ ꯊꯥꯕ ꯍꯧꯈ꯭ꯔꯦꯕ꯫ ꯑꯗꯨꯒ ꯊꯥꯕ ꯂꯣꯏꯕ ꯃꯇꯝꯅ ꯖꯨꯟꯒꯤ ꯇꯥꯡ 8 ꯐꯥꯎꯕ ꯊꯥꯖꯤꯟꯕ ꯌꯥꯏ꯫ ꯃꯇꯝ ꯌꯥꯝꯅ ꯂꯩꯔꯤ, ꯍꯧꯖꯤꯛ ꯊꯥꯖꯤꯟꯕ ꯌꯥꯔꯤ꯫ ꯑꯗꯨꯒ ꯃꯥꯒꯤ ꯆꯍꯤꯁꯦ ꯌꯥꯝꯗ꯭ꯔꯕꯗꯀꯣ 16ꯀ ꯃꯈꯥꯏꯗꯒꯤ ꯑꯗꯨꯒ 19 ꯃꯈꯥꯏ ꯐꯥꯎ ꯍꯥꯏꯇꯥꯔꯦ, 16 ꯍꯥꯐꯇꯒꯤꯅ 19 ꯍꯥꯐ ꯐꯥꯎꯒꯤ ꯃꯅꯨꯡꯗ ꯂꯩꯕ ꯃꯤꯅ ꯁꯤꯒꯤ ꯊꯕꯛꯁꯦ ꯑꯦꯄ꯭ꯂꯥꯏ ꯇꯧꯕ ꯌꯥꯏꯑꯕ ꯀꯣ꯫ ꯆꯍꯤꯁꯦ ꯕꯦꯔꯥ ꯀꯥꯕꯅꯤ, ꯃꯌꯥꯝ ꯃꯨꯟꯅ ꯌꯦꯡꯕꯤꯌꯨ꯫ 16 ꯍꯥꯐꯇꯒꯤꯅ 19 ꯍꯥꯐ ꯐꯥꯎꯕ ꯀꯣ꯫ ꯑꯗꯨꯒ ꯃꯥꯒꯤ ꯏꯗꯨꯀꯦꯁꯟ ꯀ꯭ꯋꯥꯂꯤꯐꯤꯀꯦꯁꯟꯒꯤ ꯃꯇꯥꯡꯁꯦ, ꯁꯤ ꯏꯗꯨꯀꯦꯁꯟ ꯀ꯭ꯋꯥꯂꯤꯐꯤꯀꯦꯁꯟ ꯃꯇꯥꯡꯁꯤꯅ ꯃꯌꯥꯝ 10+2, 12 ꯂꯣꯏꯔꯕ ꯀꯥꯡꯕꯨꯒꯤꯅꯦ꯫ 10+2ꯗ 70% ꯆꯠꯄ ꯑꯣꯏꯒꯗꯕ꯫ 70%ꯁꯦ ꯃꯥꯒꯤ PCMꯗ ꯍꯣꯠꯄꯗꯅꯤꯀꯣ, ꯐꯤꯖꯤꯛꯁꯅꯦ, ꯀꯦꯃꯦꯁꯇ꯭ꯔꯤꯅꯦ, ꯃꯦꯠꯁꯅꯦ꯫ ꯃꯣꯏ PCM ꯍꯣꯠꯇꯣꯛꯄꯁꯦ ꯃꯌꯥꯝ ꯒ꯭ꯌꯥꯟ ꯇꯥꯗ꯭ꯔꯒꯁꯨ ꯐꯤꯖꯤꯛꯁꯅꯦ, ꯀꯦꯃꯦꯁꯇ꯭ꯔꯤꯅꯦ, ꯃꯦꯠꯁꯅꯦ, ꯃꯣꯏ ꯑꯍꯨꯝ ꯐꯪꯕ ꯃꯥꯔꯛꯇꯣ ꯇꯣꯇꯦꯜ ꯇꯧꯕꯤꯔꯣ, ꯑꯗꯨꯒ ꯗꯤꯚꯥꯏꯗꯦꯠ ꯕꯥꯏ 3ꯅ ꯇꯧꯔꯣ꯫ ꯑꯗꯨꯀꯥꯟꯗ ꯑꯕꯞ 70 ꯂꯩꯔꯒꯗꯤ ꯑꯦꯄ꯭ꯂꯥꯏ ꯇꯧꯕ ꯌꯥꯅꯤ ꯁꯤꯒꯤ ꯄꯣꯁꯁꯦ꯫ ꯁꯤꯒꯨꯝꯕ ꯈꯨꯗꯣꯡꯆꯥꯕꯁꯤꯗꯤ ꯃꯌꯥꯝ ꯐꯪꯉꯔꯣꯏ꯫ ꯑꯗꯨꯒ ꯁꯤꯒꯤ ꯉꯁꯤ ꯑꯩꯅ ꯃꯦꯟ ꯑꯣꯏꯅ ꯁꯥꯔꯤꯕ ꯚꯤꯗꯤꯑꯣꯁꯤꯅ ꯃꯌꯥꯝ ꯀꯣ, ꯉꯁꯤ ꯑꯩꯅ ꯁꯤꯗ ꯃꯦꯟ ꯑꯣꯏꯅ ꯁꯥꯔꯤꯕ ꯚꯤꯗꯤꯑꯣꯁꯤꯅ ꯃꯌꯥꯝ, ꯃꯇꯧ ꯀꯔꯝ ꯍꯥꯏꯅ ꯁꯤꯒꯤ ꯄꯣꯁꯁꯦ ꯑꯦꯄ꯭ꯂꯥꯏ ꯇꯧꯗꯣꯏꯅꯣ ꯁꯤꯅꯦꯕ꯫ ꯑꯗꯨꯒ ꯁꯤꯒꯤ ꯄꯣꯁ ꯑꯦꯄ꯭ꯂꯥꯏ ꯇꯧꯕꯁꯤ ꯃꯌꯥꯝ, ꯑꯇꯣꯞꯄ ꯃꯐꯝꯗ ꯆꯠꯇ꯭ꯔ, ꯑꯩꯅ ꯍꯧꯖꯤꯛ ꯍꯧꯖꯤꯛ ꯁꯤꯖꯤꯟꯅꯔꯤꯁꯦ ꯁꯦꯜ ꯐꯣꯟꯅꯦꯕ꯫ ꯐꯣꯟꯗꯒꯤꯅꯦꯕ ꯑꯩ ꯊꯥꯖꯤꯟꯒꯦ ꯍꯧꯖꯤꯛ ꯍꯥꯏꯒꯦ ꯇꯧꯔꯤꯁꯦ꯫ ꯑꯗꯨꯅ ꯐꯣꯟꯗꯒꯤ ꯑꯗꯨꯝ ꯑꯦꯄ꯭ꯂꯥꯏ ꯇꯧꯔꯁꯨ ꯌꯥꯏꯑꯕ, ꯆꯞ ꯃꯥꯟꯅꯩꯕ, ꯈꯦꯠꯅꯕ ꯂꯩꯇꯦꯕ꯫ ꯐꯣꯟ ꯍꯥꯏꯕ ꯂꯩꯇꯦ, ꯂꯦꯞꯇꯣꯞ ꯍꯥꯏꯕ ꯂꯩꯇꯦ, ꯗꯦꯁꯛꯇꯣꯞ ꯍꯥꯏꯕ ꯂꯩꯇꯦ, ꯀꯝꯄ꯭ꯌꯨꯇꯔ ꯍꯥꯏꯕ ꯂꯩꯇꯦ, ꯆꯞ ꯃꯥꯟꯅꯩꯕ꯫ ꯐꯣꯟꯗ ꯊꯥꯖꯤꯜꯂꯁꯨ ꯀꯩꯁꯨ ꯀꯥꯏꯗꯦ ꯍꯥꯏꯕ ꯑꯩꯅ ꯍꯥꯏꯕꯗꯤ ꯃꯌꯥꯝ ꯀꯣ꯫ ꯑꯗꯨꯅ ꯐꯣꯟꯗꯒꯤ ꯁꯨꯝ ꯊꯥꯖꯤꯟꯕ, ꯍꯥꯏꯗꯤ ꯃꯥꯏ ꯇꯥꯔꯝ ꯑꯦꯟ ꯀꯟꯗꯤꯁꯟꯅꯆꯤꯡꯕ, ꯑꯗꯨꯗꯒꯤ ꯁ꯭ꯇꯦꯞ ꯕꯥꯏ ꯁ꯭ꯇꯦꯞꯇꯨꯗꯤ ꯆꯞ ꯃꯥꯟꯅꯅꯤ, ꯑꯃꯗ ꯊꯥꯖꯤꯜꯂꯁꯨ ꯑꯃꯗ ꯊꯥꯖꯤꯜꯂꯁꯨ ꯀꯣ꯫ ꯑꯗꯣ ꯑꯩ ꯍꯧꯖꯤꯛ ꯐꯣꯟꯗ ꯑꯣꯏꯅ ꯎꯠꯂꯒꯦ ꯃꯌꯥꯝ, ꯀꯃꯥꯏꯅ ꯊꯥꯖꯤꯟꯗꯣꯏꯅꯣ ꯆꯥꯎꯔꯥꯛꯄꯗꯣ ꯀꯣ꯫ ꯑꯗꯨꯀꯥꯟꯗ ꯑꯍꯥꯟꯕꯗ ꯃꯌꯥꯝ ꯁꯤꯗ ꯑꯣꯐꯤꯁꯔ ꯊꯥꯏꯁꯤꯗ, ꯁꯤꯗ ꯀ꯭ꯂꯤꯛ ꯇꯧꯔꯅꯤꯀꯣ꯫ ꯁꯤ ꯑꯣꯐꯤꯁꯔ ꯁꯦꯂꯦꯛꯁꯟ ꯊꯥꯏꯁꯤꯗ ꯀ꯭ꯂꯤꯛ ꯇꯧꯔꯅꯤ, ꯍꯧꯖꯤꯛ ꯇꯧꯈ꯭ꯔꯦ꯫ ꯑꯗꯨꯒ ꯆꯪꯉꯣ꯫ ꯆꯪꯉꯀꯥꯟꯗ ꯃꯣꯏꯒꯤ ꯃꯦꯟ ꯑꯣꯏꯅ ꯃꯌꯥꯝ ꯁꯤꯗ ꯑꯩ ꯍꯥꯏꯅꯤꯡꯉꯤꯁꯦ, ꯑꯦꯄ꯭ꯂꯥꯏ ꯑꯣꯟꯂꯥꯏꯟ ꯍꯥꯏꯅ ꯔꯥꯏꯠ ꯍꯦꯟ ꯁꯥꯏꯠꯇ ꯂꯩ, Instruction of applying online, registered, apply online꯫ ꯁꯤꯅꯤ ꯌꯥꯝ ꯂꯨꯏꯁꯦ ꯃꯌꯥꯝ꯫ ꯌꯥꯝ ꯂꯨꯕ ꯍꯥꯏꯗꯤ ꯍꯥꯏꯗꯤ ꯍꯥꯟꯅ ꯏꯟꯁꯇ꯭ꯔꯛꯁꯟꯁꯦ ꯀꯃꯥꯏꯅ ꯁꯤ ꯑꯦꯄ꯭ꯂꯥꯏ ꯑꯣꯟꯂꯥꯏꯟ ꯇꯧꯗꯣꯏꯅꯣ ꯈꯣꯠꯇꯣꯏꯅꯣ ꯍꯥꯏꯕꯅꯆꯤꯡꯕꯗꯣ, ꯑꯗꯨ ꯍꯥꯟꯅ ꯁꯤꯒꯤ ꯏꯟꯁꯇ꯭ꯔꯛꯁꯟ ꯑꯣꯐ ꯑꯦꯄ꯭ꯂꯥꯏ ꯑꯣꯟꯂꯥꯏꯟ ꯊꯥꯏꯁꯤꯗ ꯀ꯭ꯂꯤꯛ ꯇꯧꯕꯤꯔꯣ꯫ PDF file ꯑꯃ, ꯐꯣꯔꯃꯦꯠ ꯑꯃ ꯗꯥꯎꯟꯂꯣꯗ ꯇꯧꯔꯛꯑꯅꯤ꯫ ꯑꯗꯨꯀꯥꯟꯗ ꯑꯃ ꯏꯟꯁꯇ꯭ꯔꯛꯁꯟꯗꯣ ꯂꯣꯏꯅ ꯄꯥꯕꯤꯔꯣ꯫ ꯑꯗꯨ ꯄꯥ ꯂꯣꯏꯔ ꯃꯇꯨꯡꯗ ꯔꯦꯖꯤꯁꯇꯔ ꯇꯧꯔꯅꯤ꯫ ꯔꯦꯖꯤꯁꯇꯔ ꯇꯧꯕꯁꯤ ꯃꯌꯥꯝ ꯊꯕꯛꯁꯤꯒꯤ ꯔꯦꯖꯤꯁꯇꯔ ꯇꯧꯕ ꯅꯠꯇꯦ, ꯃꯥꯏ ꯑꯣꯐꯤꯁꯤꯌꯦꯜ ꯋꯦꯕꯁꯥꯏꯠ ꯑꯣꯏꯅ ꯔꯦꯖꯤꯁꯇꯔ ꯍꯥꯟꯅ ꯇꯧꯕ ꯗꯔꯀꯥꯔ ꯇꯥꯏꯌꯦꯕ꯫ ꯔꯦꯖꯤꯁꯇꯔ ꯇꯧꯕ ꯃꯇꯝꯗ ꯑꯩꯈꯣꯏꯅ ꯃꯥꯒꯤ ꯏꯟꯗꯤꯌꯟ ꯑꯥꯔꯃꯤꯒꯤ ꯋꯦꯕꯁꯥꯏꯠꯇ ꯔꯦꯖꯤꯁꯇꯔ ꯇꯧꯕ ꯃꯇꯝꯗ ꯃꯣꯏꯅ ꯇꯥꯔꯝ ꯑꯦꯟ ꯀꯟꯗꯤꯁꯟꯒꯤ ꯃꯇꯨꯡ ꯏꯟꯅ ꯑꯩꯈꯣꯏꯗ ꯃꯥꯒꯤ ꯔꯦꯖꯤꯁꯇꯔ ꯅꯝꯕꯔ ꯑꯃꯁꯨꯡ ꯄꯥꯁꯋꯥꯔꯗꯅꯆꯤꯡꯕ ꯑꯩꯈꯣꯏꯗ ꯄꯤꯔꯛꯀꯅꯦꯕꯀꯣ꯫ ꯑꯗꯨꯒꯤ ꯃꯇꯨꯡ ꯏꯟꯅ ꯑꯩꯈꯣꯏꯅ ꯂꯣꯒ ꯏꯟ ꯇꯧꯔꯅꯤ꯫ ꯂꯣꯒ ꯏꯟ ꯇꯧꯔꯒ ꯅꯈꯣꯏꯅ ꯄꯥꯝꯃꯤꯕ ꯄꯣꯁꯇꯨ TES ꯅꯠꯇ꯭ꯔ 10+2ꯒꯤ TESꯀꯤ ꯃꯥꯒꯤ ꯊꯕꯛꯁꯦ ꯑꯩꯈꯣꯏꯅ ꯑꯦꯄ꯭ꯂꯥꯏ ꯇꯧꯗꯣꯏꯅꯦꯕ꯫ ꯑꯗꯨꯅ ꯑꯍꯥꯟꯕꯗ ꯑꯩꯈꯣꯏꯅ ꯄꯥꯗꯣꯏꯁꯦ ꯀꯩꯅꯦꯕ? ꯏꯟꯁꯇ꯭ꯔꯛꯁꯟ ꯑꯣꯐ ꯑꯦꯄ꯭ꯂꯥꯏꯌꯤꯡ ꯑꯣꯟꯂꯥꯏꯟꯁꯦ꯫ ꯁꯤ ꯃꯌꯥꯝ ꯌꯦꯡꯕꯤꯔꯣ, ꯁꯤꯁꯤꯗꯤ ꯏꯁꯥ ꯏꯁꯥꯅꯀꯣ꯫ ꯑꯗꯨ ꯂꯣꯏꯔ ꯃꯇꯨꯡꯗ ꯔꯦꯖꯤꯁꯇꯔꯗꯒꯤ ꯍꯧꯒꯦ ꯃꯌꯥꯝ꯫ ꯔꯦꯖꯤꯁꯇ꯭ꯔꯦꯁꯟꯁꯦ ꯀꯃꯥꯏꯅ ꯇꯧꯒꯦꯁꯦ? ꯔꯦꯖꯤꯁꯇ꯭ꯔꯦꯁꯟꯁꯦ ꯃꯌꯥꯝ ꯑꯍꯥꯟꯕ, ꯑꯗꯨꯒ ꯃꯌꯥꯝ ꯔꯦꯖꯤꯁꯇꯔ ꯍꯥꯟꯅ ꯇꯧꯗꯣꯏꯅꯦꯕꯀꯣ꯫ ꯔꯦꯖꯤꯁꯇ꯭ꯔꯦꯁꯟꯁꯦ ꯍꯥꯟꯅ ꯇꯧꯕ ꯗꯔꯀꯥꯔ ꯇꯥꯏ꯫ ꯔꯦꯖꯤꯁꯇꯔꯗ ꯆꯪꯉꯅꯤ꯫ ꯔꯦꯖꯤꯁꯇꯔꯗ ꯆꯪꯂꯨꯔ ꯃꯇꯨꯡꯗ ꯑꯩꯈꯣꯏꯒꯤ ꯃꯥꯒꯤ ꯇꯥꯔꯝ ꯑꯦꯟ ꯀꯟꯗꯤꯁꯟ, ꯃꯥꯒꯤꯁꯤꯗ ꯐꯣꯔꯝ ꯐꯤꯜ ꯑꯞ ꯇꯧꯅꯕꯒꯤ ꯄꯤꯔꯤꯁꯦ ꯑꯩꯈꯣꯏꯅ ꯂꯣꯏꯅ ꯄꯥꯕꯤꯔꯅꯤꯀꯣ꯫ ꯆꯨꯝꯅ ꯄꯥꯕ ꯂꯣꯏꯔ ꯃꯇꯨꯡꯗ ꯑꯩꯈꯣꯏꯅ ꯀꯩꯅꯣ ꯇꯧꯔꯅꯤ꯫ ꯁꯤꯒꯤ ꯃꯌꯥꯝ ꯀꯣ, ꯔꯥꯏꯠ ꯍꯦꯟ ꯁꯥꯏꯠꯇ ꯀꯟꯇꯤꯅ꯭ꯌꯨ ꯍꯥꯏꯅ ꯑꯃ ꯌꯥꯎꯕꯅꯦꯕ꯫ ꯍꯤꯟꯗꯤ ꯏꯪꯂꯤꯁꯀ ꯄꯤꯕꯅꯦ, ꯀꯔꯝꯕ ꯍꯩꯅꯕꯅꯣ ꯑꯗꯨꯗ ꯄꯥꯔꯣ꯫ ꯄꯥ ꯂꯣꯏꯔ ꯃꯇꯨꯡꯗ ꯀꯟꯇꯤꯅ꯭ꯌꯨꯗ ꯀ꯭ꯂꯤꯛ ꯇꯧꯔꯅꯤ꯫ ꯀꯟꯇꯤꯅ꯭ꯌꯨꯗ ꯀ꯭ꯂꯤꯛ ꯇꯧꯔ ꯂꯣꯏꯔ ꯃꯇꯨꯡꯗ ꯔꯦꯖꯤꯁꯇ꯭ꯔꯦꯁꯟ ꯐꯣꯔꯝ ꯂꯥꯛꯀꯅꯦꯕ ꯃꯌꯥꯝ꯫ ꯁꯤꯒꯤ ꯔꯦꯖꯤꯁꯇ꯭ꯔꯦꯁꯟ ꯐꯣꯔꯝꯁꯤꯗ ꯃꯦꯟ ꯑꯣꯏꯅ ꯂꯥꯛꯇꯣꯏꯁꯤ ꯃꯌꯥꯝ, ꯑꯩ ꯍꯥꯏꯔꯛꯑꯒꯦ꯫ ꯍꯥꯏꯗꯤ ꯑꯍꯥꯟꯕꯗ ꯃꯥ ꯍꯥꯏꯁꯦ ꯑꯩꯈꯣꯏ ꯑꯥꯙꯥꯔ ꯀꯥꯔꯗ ꯅꯝꯕꯔ ꯍꯥꯞꯄꯣ ꯍꯥꯏꯔꯅꯤ꯫ ꯑꯥꯙꯥꯔ ꯀꯥꯔꯗ ꯅꯝꯕꯔ ꯂꯩꯔꯗꯤ ꯍꯥꯞꯄꯣ, ꯂꯩꯇ꯭ꯔꯒꯗꯤ ꯅꯟꯗ ꯅꯝꯕꯤꯔꯣꯀꯣ꯫ ꯑꯥꯙꯥꯔ ꯀꯥꯔꯗ ꯅꯝꯕꯔ ꯍꯥꯞꯄꯅꯤ, ꯏꯁꯥꯒꯤ ꯃꯤꯡ ꯍꯥꯞꯄꯅꯤ, ꯕꯕꯥꯒꯤ ꯃꯤꯡ ꯍꯥꯞꯄꯅꯤ, ꯃꯃꯥꯒꯤ ꯃꯤꯡ ꯍꯥꯞꯄꯅꯤ, ꯗꯦꯠ ꯑꯣꯐ ꯕꯥꯔꯊ ꯍꯥꯞꯄꯅꯤ, ꯏꯃꯦꯜ ꯑꯦꯗ꯭ꯔꯦꯁ ꯍꯥꯞꯄꯅꯤ, ꯃꯣꯕꯥꯏꯜ ꯅꯝꯕꯔ ꯍꯥꯞꯄꯅꯤ ꯀꯣ꯫ ꯁꯨꯡꯁꯣꯏ ꯁꯣꯏꯗꯕꯤꯗ ꯃꯌꯥꯝ ꯏꯃꯦꯜꯁꯤꯒ ꯃꯣꯕꯥꯏꯜ ꯅꯝꯕꯔꯁꯤꯒ ꯏꯁꯥ ꯏꯁꯥꯅ ꯍꯧꯖꯤꯛ ꯍꯧꯖꯤꯛ ꯌꯨꯁ ꯇꯧꯕ ꯍꯥꯞꯄꯤꯌꯨ꯫ ꯑꯗꯨꯒ ꯑꯩ ꯏꯁꯥꯒꯤ ꯃꯤꯡ, ꯕꯕꯥꯒꯤ ꯃꯤꯡ, ꯃꯃꯥꯒꯤ ꯃꯤꯡꯁꯤꯡꯁꯦ ꯑꯩꯈꯣꯏꯒꯤ 10ꯒꯤ ꯁꯥꯔꯇꯤꯐꯤꯀꯦꯠꯇ ꯌꯥꯎꯈꯤꯕꯁꯤꯡꯗꯣ ꯑꯗꯨꯗ ꯂꯣꯏꯅ ꯍꯥꯞꯄꯤꯒꯗꯕꯅꯤ, ꯁꯨꯡꯁꯣꯏ ꯁꯣꯏꯗꯕꯤꯗꯀꯣ꯫ ꯑꯗꯨ ꯍꯥꯞꯂꯣꯏꯔ ꯃꯇꯨꯡꯗ ꯃꯌꯥꯝ, ꯆꯨꯝꯅ ꯍꯥꯞꯂꯣꯏꯔ ꯃꯇꯨꯡꯗ ꯃꯥꯒꯤ "ꯑꯥꯏ ꯍꯤꯌꯔꯕꯥꯏ" ꯊꯥꯏꯁꯤꯗ ꯀ꯭ꯂꯤꯛ ꯇꯧꯐꯝ ꯂꯩ, ꯁꯤꯗ ꯀ꯭ꯂꯤꯛ ꯇꯧꯔꯅꯤ, ꯑꯗꯨꯒ ꯁꯕꯃꯤꯠ ꯇꯧꯔꯅꯤ꯫ ꯁꯕꯃꯤꯠ ꯇꯧ ꯂꯣꯏꯔ ꯃꯇꯨꯡꯗ ꯃꯌꯥꯝ ꯑꯩꯒꯤ ꯏꯃꯦꯜꯗꯀꯣ, ꯏꯃꯦꯜꯗ ꯃꯦꯁꯦꯖ ꯑꯃ ꯂꯥꯛꯀꯅꯦꯕ꯫ ꯃꯥꯒꯤ ꯃꯦꯁꯦꯖꯇꯨꯗ ꯂꯥꯛꯏ OTP ꯑꯃ, ꯑꯩꯒꯤ ꯏꯃꯦꯜꯁꯤꯗ ꯍꯥꯞꯈꯤꯕ ꯏꯃꯦꯜꯁꯤꯗ OTP message ꯑꯃ ꯂꯥꯛꯀꯅꯤ꯫ OTP ꯃꯦꯁꯦꯖꯇꯣ, ꯑꯗꯨꯒꯤ ꯀꯣꯗꯇꯣ ꯑꯩꯈꯣꯏ ꯃꯥꯒꯤ OTP ꯍꯥꯞꯐꯝ ꯑꯃ ꯌꯥꯎꯔꯛꯀꯅꯦꯕꯀꯣ, ꯑꯗꯨ ꯏꯃꯦꯜꯒꯤꯗꯨꯗ, ꯑꯗꯨꯗ ꯑꯩꯈꯣꯏꯅ ꯁꯕꯃꯤꯠ ꯇꯧꯅꯦꯕ꯫ ꯁꯕꯃꯤꯠ ꯇꯧ ꯂꯣꯏꯔ ꯃꯇꯨꯡꯗ ꯑꯩꯈꯣꯏꯒꯤ ꯃꯥꯅ ꯑꯃꯨꯛ ꯍꯥꯏꯔꯛꯀꯅꯤ, ꯐꯣꯝꯗꯨꯗ ꯀ꯭ꯋꯥꯂꯤꯐꯤꯀꯦꯁꯟ ꯍꯥꯞꯄꯣ ꯍꯥꯏꯔꯛꯀꯅꯤ꯫ ꯑꯗꯨ ꯂꯣꯏꯔ ꯃꯇꯨꯡꯗ ꯀꯩꯅꯣ ꯍꯥꯞꯄꯣ ꯍꯥꯏꯔꯛꯀꯅꯤ, ꯑꯩꯈꯣꯏꯒꯤ ꯐꯣꯇꯣ ꯑꯦꯟ ꯁꯤꯒꯅꯦꯆꯔꯗꯣ꯫ ꯑꯗꯨꯒ ꯁꯨꯡꯁꯣꯏ ꯁꯣꯏꯗꯕꯤꯗ ꯃꯌꯥꯝ ꯐꯣꯇꯣꯁꯦ, ꯑꯩꯈꯣꯏꯒꯤ ꯏꯁꯥꯒꯤ ꯍꯥꯞꯀꯗꯕ ꯐꯣꯇꯣꯁꯦ 5 KBꯗꯒꯤꯅ 50 KB ꯐꯥꯎꯒꯤ ꯃꯅꯨꯡꯗ ꯂꯩꯕ ꯍꯥꯞꯀꯗꯕ꯫ ꯑꯗꯨ ꯁꯤꯒꯅꯦꯆꯔꯁꯤꯅ 5 KBꯗꯒꯤꯅ 10 KB ꯐꯥꯎꯒꯤ ꯃꯅꯨꯡꯗ ꯂꯩꯕ ꯁꯤꯒꯅꯦꯆꯔ ꯍꯥꯞꯀꯗꯕꯅꯦꯕ ꯁꯣꯏꯗꯕꯤꯗ ꯀꯣ꯫ ꯑꯗꯨ ꯋꯥꯟꯁ ꯍꯥꯞ ꯂꯣꯏꯔꯕ ꯃꯇꯨꯡꯗ ꯑꯩꯈꯣꯏ ꯁꯕꯃꯤꯠ ꯇꯧꯔꯅꯤ꯫ ꯁꯕꯃꯤꯠ ꯇꯧ ꯂꯣꯏꯔꯕ ꯃꯇꯨꯡꯗ ꯄꯨꯔꯥ ꯀꯝꯄ꯭ꯂꯤꯠ ꯑꯣꯏꯔ ꯃꯇꯨꯡꯗꯀꯣ, ꯃꯣꯏꯅ ꯑꯩꯈꯣꯏꯒꯤ ꯔꯦꯖꯤꯁꯇ꯭ꯔꯦꯁꯟ ꯅꯝꯕꯔꯅꯦ ꯄꯥꯁꯄꯣꯔꯠꯅꯦ ꯃꯣꯏ ꯑꯩꯈꯣꯏꯗ ꯊꯥꯔꯛꯀꯅꯦꯕ, ꯏꯃꯦꯜ ꯅꯠꯇ꯭ꯔꯒꯅ ꯃꯣꯕꯥꯏꯜ ꯐꯣꯟꯗ ꯃꯣꯏꯅ ꯑꯩꯈꯣꯏꯗ ꯊꯥꯔꯛꯑꯅꯤꯀꯣ꯫ ꯑꯗꯨ ꯊꯥꯔꯛꯑꯕ ꯃꯇꯨꯡꯗ ꯑꯩꯈꯣꯏꯅ ꯀꯩꯗꯧꯅꯤ ꯍꯥꯏ ꯃꯇꯝꯗ ꯃꯌꯥꯝ, ꯑꯁꯤꯅ ꯔꯦꯖꯤꯁꯇ꯭ꯔꯦꯁꯟ ꯇꯧꯕ ꯀꯝꯄ꯭ꯂꯤꯠ ꯑꯣꯏꯔꯦꯕ꯫ ꯑꯗꯨꯀꯥꯟꯗ ꯑꯩꯈꯣꯏꯅ ꯍꯧꯖꯤꯛ ꯑꯦꯄ꯭ꯂꯥꯏ ꯇꯧꯕ ꯌꯥꯕ꯭ꯔꯥ ꯌꯥꯗꯕ꯭ꯔꯥ ꯍꯥꯏꯕꯗꯣ ꯑꯩꯈꯣꯏꯅ ꯍꯧꯖꯤꯛ ꯆꯦꯛ ꯇꯧꯔꯁꯤ ꯃꯌꯥꯝ ꯀꯣ꯫ ꯑꯗꯨꯒ ꯀꯃꯥꯏꯅ ꯑꯦꯄ꯭ꯂꯥꯏ ꯇꯧꯅꯤ ꯍꯥꯏꯕꯗꯨ ꯔꯦꯖꯤꯁꯇ꯭ꯔꯦꯁꯟ ꯇꯧ ꯂꯣꯏꯔ ꯃꯇꯨꯡꯗ ꯍꯥꯏꯔꯛꯑꯒꯦ꯫ ꯍꯧꯖꯤꯛ ꯑꯩ ꯑꯃꯨꯛ ꯕꯦꯛ ꯇꯧꯔꯛꯄꯅꯤꯀꯣ ꯁꯤꯁꯦꯀꯣ꯫ ꯍꯥꯟꯅ ꯔꯦꯖꯤꯁꯇ꯭ꯔꯦꯁꯟ ꯇꯧꯕ ꯂꯣꯏꯔꯦ, ꯏꯁꯥꯗ ꯍꯧꯖꯤꯛ ꯔꯦꯖꯤꯁꯇ꯭ꯔꯦꯁꯟ ꯅꯝꯕꯔ ꯂꯩꯔꯦ, ꯄꯥꯁꯋꯥꯔꯗ ꯂꯩꯔꯦ꯫ ꯑꯗꯨ ꯃꯇꯨꯡꯗ ꯑꯦꯄ꯭ꯂꯥꯏ ꯑꯣꯟꯂꯥꯏꯟ ꯊꯥꯏꯁꯦ ꯁꯤꯗ ꯀ꯭ꯂꯤꯛ ꯇꯧꯒꯗꯕ ꯀꯣ꯫ ꯁꯤ ꯑꯦꯄ꯭ꯂꯥꯏ ꯑꯣꯟꯂꯥꯏꯟꯁꯤꯗ ꯑꯩꯈꯣꯏꯅ ꯀꯃꯥꯏꯅ ꯀꯩꯅꯣ ꯇꯧꯗꯣꯏꯅꯣꯕ, ꯑꯦꯄ꯭ꯂꯥꯏ ꯇꯧꯗꯣꯏꯅꯣꯕ, ꯁꯤꯅꯤ ꯂꯨꯏꯁꯦ꯫ ꯑꯗꯨꯒ ꯃꯥꯒꯤ ꯁꯤ ꯂꯩꯗꯣ TES 10+2 42 ꯊꯥꯏꯁꯦ, ꯃꯥꯏ ꯁꯤꯁꯤꯒꯤꯅꯦꯕ ꯑꯩꯈꯣꯏꯅ ꯐꯣꯝ ꯊꯥꯖꯤꯟꯗꯣꯏꯁꯦ꯫ ꯑꯗꯨꯒ ꯅꯣꯇꯤꯐꯤꯀꯦꯁꯟꯗꯣ ꯄꯥꯅꯤꯡꯉꯒꯗꯤ ꯁꯤ TES 10+2 ꯊꯥꯕ ꯀ꯭ꯂꯤꯛ ꯇꯧꯕꯤꯌꯨ꯫ ꯑꯗꯨ PDF file ꯑꯃ ꯗꯥꯎꯟꯂꯣꯗ ꯇꯧꯔꯛꯑꯅꯤ꯫ ꯑꯗꯨꯒ ꯇꯥꯔꯝ ꯑꯦꯟ ꯀꯟꯗꯤꯁꯟꯗꯨ ꯂꯣꯏꯅ ꯌꯦꯡꯕꯤꯔꯣ꯫ ꯑꯗꯨꯒ ꯐꯣꯔ ꯑꯦꯛꯖꯥꯝꯄꯜ ꯑꯩꯈꯣꯏꯅ ꯀꯃꯥꯏꯅ ꯑꯦꯄ꯭ꯂꯥꯏ ꯇꯧꯅꯤ ꯁꯤꯅꯤ ꯌꯥꯝ ꯂꯨꯏꯁꯦꯀꯣ꯫ ꯑꯦꯄ꯭ꯂꯥꯏ ꯇꯧꯒꯦ ꯍꯥꯏ ꯇꯥꯔꯒꯗꯤ ꯑꯩ ꯉꯁꯥꯏ ꯃꯃꯥꯡꯗ ꯍꯥꯏꯈꯤꯕꯗꯣ, ꯑꯩꯈꯣꯏꯒꯤ ꯗꯦꯠ ꯑꯣꯐ ꯕꯥꯔꯠꯁꯦ, ꯍꯥꯏꯗꯤ ꯆꯍꯤꯁꯦ ꯌꯥꯝꯗ꯭ꯔꯕꯗ 16 ꯍꯥꯞꯇꯒꯤꯅ 19 ꯍꯥꯞ ꯐꯥꯎꯒꯤ ꯃꯅꯨꯡꯗ ꯂꯩꯕ ꯃꯤ ꯑꯣꯏꯗꯧꯕꯅꯦꯕ꯫ ꯑꯗꯨꯒ 10+2ꯗ PCMꯗ ꯃꯥꯔꯛ ꯍꯣꯠꯇꯣꯛꯄ ꯃꯇꯝꯗ 70% ꯃꯥꯔꯛ ꯐꯪꯕ ꯑꯣꯏꯒꯗꯕ꯫ ꯑꯗꯨꯅ ꯐꯣꯔ ꯑꯦꯛꯖꯥꯝꯄꯜ ꯑꯩꯒꯤ ꯗꯦꯠ ꯑꯣꯐ ꯕꯥꯔꯠꯁꯦ ꯑꯩꯒꯤ ꯆꯍꯤ ꯕꯥꯔ ꯑꯣꯏꯔꯦꯕꯀꯣ, ꯑꯗꯨꯅ ꯚꯤꯗꯤꯑꯣꯁꯦ ꯑꯩ ꯃꯊꯪ ꯃꯊꯪ ꯁꯦꯝꯗ꯭ꯔꯦꯕ, ꯍꯥꯏꯗꯤ ꯃꯣꯏ ꯇ꯭ꯔꯦꯛ ꯂꯣꯏ ꯇꯧꯋꯤ, ꯌꯥꯗꯦꯕ꯫ ꯃꯤꯡ ꯇ꯭ꯔꯦꯛ ꯇꯧꯋꯤ, ꯑꯆꯨꯝꯕ ꯍꯥꯞꯄ꯭ꯔꯥ, ꯗꯦꯠ ꯑꯣꯐ ꯕꯥꯔꯠ ꯇ꯭ꯔꯦꯛ ꯇꯧꯋꯤ, ꯑꯆꯨꯝꯕ ꯍꯥꯞꯄ꯭ꯔꯥ ꯑꯔꯥꯟꯕ ꯍꯥꯞꯄ꯭ꯔꯥ, ꯑꯗꯨꯅ ꯆꯥꯟꯅꯗ꯭ꯔꯗꯤ ꯌꯥꯗꯦꯕꯀꯣ꯫ ꯑꯗꯨꯅ ꯑꯍꯥꯟꯕ ꯑꯩꯅ ꯍꯧꯖꯤꯛ ꯇꯧꯗꯣꯏꯁꯦ ꯗꯦꯠ ꯑꯣꯐ ꯕꯥꯔꯠ꯫ ꯗꯦꯠ ꯑꯣꯐ ꯕꯥꯔꯠꯁꯦ ꯑꯩꯅ ꯆꯍꯤ ꯈꯤꯇꯪ ꯅꯧꯇꯛꯅ ꯍꯥꯞꯀꯦ ꯀꯣ, 19 ꯍꯥꯞ ꯐꯥꯎꯒꯤ ꯃꯅꯨꯡꯗ ꯂꯩꯅꯕ ꯍꯥꯞꯀꯦ, 2002ꯗ ꯍꯥꯞꯀꯦ ꯃꯌꯥꯝ꯫ 2000, ꯁꯣꯔꯤ, 2002 ꯍꯥꯞꯀꯦ꯫ ꯑꯗꯨꯒ ꯊꯥꯁꯤ ꯐꯦꯕ꯭ꯔꯨꯋꯥꯔꯤ ꯍꯥꯞꯀꯦ꯫ ꯇꯥꯡꯅ ꯃꯥꯏ ꯇꯥꯡ 6 ꯍꯥꯞꯆꯤꯜꯂꯒꯦꯕꯀꯣ꯫ ꯔꯦꯟꯗꯝ ꯅꯝꯕꯔꯅꯦ ꯑꯩꯅ ꯍꯥꯞꯄꯤꯁꯦ꯫ ꯗꯦꯠ ꯑꯣꯐ ꯕꯥꯔꯠꯁꯦ ꯁꯤꯅꯦ ꯈꯜꯂꯁꯤ꯫ ꯖꯦꯟꯗꯔꯁꯦ ꯃꯦꯜ ꯐꯤꯃꯦꯜ ꯍꯥꯞꯄꯒꯦ, ꯃꯦꯜꯅꯤ꯫ ꯑꯗꯨꯀꯥꯟꯗ ꯀ꯭ꯋꯥꯂꯤꯐꯤꯀꯦꯁꯟꯁꯦ ꯉꯁꯥꯏ 10+2 ꯅꯠꯇ꯭ꯔꯥ? 10+2 ꯍꯥꯞꯄꯅꯤ꯫ ꯄꯥꯁꯂꯥ ꯍꯥꯏꯔ ꯄꯥꯁ ꯍꯥꯞꯄꯅꯤ꯫ ꯑꯗꯨ ꯂꯣꯏꯔ ꯃꯇꯨꯡꯗ ꯃꯦꯔꯤꯠ, ꯁꯤꯁꯤꯅ ꯑꯟꯃꯦꯔꯤꯠ, ꯂꯨꯍꯣꯡꯖꯗ꯭ꯔꯤ꯫ ꯑꯗꯨ ꯂꯣꯏꯔ ꯃꯇꯨꯡꯗ ꯆꯦꯛ ꯑꯦꯂꯤꯖꯤꯕꯤꯂꯤꯇꯤꯁꯦ ꯁꯤꯗ ꯀ꯭ꯂꯤꯛ ꯇꯧꯒꯗꯕ꯫ ꯁꯣꯔꯤ, ꯁꯤ ꯍꯥꯞꯄꯝꯗ꯭ꯔꯦ꯫ ꯃꯦꯜ ꯍꯥꯞꯄꯅꯤ, ꯄꯥꯁ ꯍꯥꯞꯄꯦ, ꯑꯟꯃꯦꯔꯤꯠ ꯍꯥꯞꯄꯦ꯫ ꯆꯦꯛ ꯑꯦꯂꯤꯖꯤꯕꯤꯂꯤꯇꯤꯁꯤꯗ ꯀ꯭ꯂꯤꯛ ꯇꯧꯔꯅꯤ꯫ ꯑꯩꯁꯦ ꯑꯦꯂꯤꯖꯤꯕꯜ ꯑꯣꯏꯕ꯭ꯔꯥ ꯑꯣꯏꯗꯕ꯭ꯔꯥ ꯍꯥꯏ꯫ ꯊꯕꯛꯁꯦ ꯁꯤ ꯈꯛꯇꯪꯒꯤ ꯋꯥꯁꯨ ꯅꯠꯇꯦꯕ, ꯃꯣꯏ ꯊꯕꯛ ꯑꯇꯣꯞꯄꯁꯨ ꯃꯌꯥꯝ ꯄꯤꯔꯝꯒꯅꯦꯕꯀꯣ꯫ ꯑꯗꯨꯗ ꯊꯕꯛ ꯑꯩꯒꯤ ꯁꯤꯒꯤ ꯃꯇꯨꯡ ꯏꯟꯅ, ꯑꯩꯅ ꯍꯥꯞꯄꯤꯕ ꯀ꯭ꯋꯥꯂꯤꯐꯤꯀꯦꯁꯟꯒꯤ ꯃꯇꯨꯡ ꯏꯟꯅ ꯊꯕꯛ ꯂꯩꯕꯀꯣ, ꯁꯤꯗ ꯂꯣꯏ ꯊꯣꯛꯂꯛꯀꯅꯦꯕ꯫ ꯑꯗꯣ ꯑꯩꯅ ꯍꯥꯞꯈꯤꯕꯒꯤ ꯃꯇꯨꯡ ꯏꯟꯅ ꯃꯣꯏ ꯊꯕꯛꯁꯦ ꯁꯤꯗ ꯑꯅꯤ ꯐꯪꯉꯦ꯫ ꯑꯅꯤꯁꯦ ꯑꯃꯅ NDAꯒꯤ ꯐꯪꯉꯦ, ꯑꯃꯅ ꯍꯧꯖꯤꯛꯀꯤꯁꯨ NDA, national defence ꯑꯦꯀꯥꯗꯃꯤꯒꯤ ꯐꯪꯉꯦ, ꯑꯃꯅ TES 10+2ꯒꯤ ꯐꯪꯉꯦ꯫ ꯃꯔꯨ ꯑꯣꯏꯅ NDAꯒꯤꯗꯤ ꯍꯧꯖꯤꯛ ꯍꯧꯖꯤꯛ ꯐꯣꯝ ꯂꯥꯛꯇ꯭ꯔꯤꯀꯣ꯫ ꯑꯗꯨꯒ ꯍꯧꯖꯤꯛ ꯐꯣꯝ ꯂꯥꯛꯏꯁꯦ TES 10+2ꯒꯤꯅꯦꯕꯀꯣ꯫ ꯅꯣꯏ ꯁꯤꯗꯁꯨ ꯍꯥꯏꯔꯦ, pass candidate of 12 class of 10+2 system of education with physics, chemistry and maths co-PCM with minimum 70% and above to apply. ꯑꯗꯨꯒ ꯃꯥꯏ ꯑꯦꯄ꯭ꯂꯥꯏ ꯂꯤꯡꯁꯤ ꯂꯩꯔꯦ ꯇꯣ꯫ ꯑꯦꯄ꯭ꯂꯥꯏ ꯂꯤꯡꯁꯤꯗ ꯀ꯭ꯂꯤꯛ ꯇꯧꯔꯅꯤ꯫ ꯑꯗꯨꯒ ꯉꯁꯥꯏ ꯑꯩꯈꯣꯏꯅ ꯑꯩꯈꯣꯏꯒꯤ ꯀꯩꯅꯣ ꯁꯦꯝꯈ꯭ꯔꯦꯗꯅ, ꯔꯦꯖꯤꯁꯇ꯭ꯔꯦꯁꯟ, ꯑꯩꯈꯣꯏ ꯌꯨꯖꯔ ꯅꯦꯝꯗꯨ ꯁꯤꯗ ꯍꯥꯞꯄꯅꯤ, ꯌꯨꯖꯔ ꯅꯦꯝ ꯀꯣ꯫ Register email in your user name ꯅꯪ ꯊꯥꯔꯝꯒꯅꯤ ꯏꯃꯦꯜꯗ, ꯑꯗꯨꯒ ꯌꯨꯖꯔ ꯅꯦꯝꯗꯨ ꯁꯤꯗ ꯍꯥꯞꯄꯣ, ꯏꯁꯥꯒꯤ ꯄꯥꯁꯋꯥꯔꯗ ꯀ꯭ꯔꯤꯌꯦꯠ ꯇꯧꯕꯗꯨ ꯁꯤꯗ ꯍꯥꯞꯄꯣ ꯀꯣ꯫ ꯑꯗꯨꯀꯥꯟꯗ ꯀꯦꯞꯆꯥꯁꯤ ꯁꯤꯗ ꯍꯥꯞꯄꯣ, ꯑꯗꯨ ꯂꯣꯏꯔ ꯂꯣꯒꯏꯟ ꯇꯧꯔꯣ꯫ ꯂꯣꯒꯏꯟ ꯇꯧꯔꯀꯥꯟꯗ ꯑꯩꯈꯣꯏꯅ ꯑꯦꯄ꯭ꯂꯥꯏ ꯇꯧꯕ ꯌꯥꯔꯦ꯫ ꯁꯤ ꯃꯊꯪ ꯃꯊꯪ ꯁ꯭ꯇꯦꯞ ꯕꯥꯏ ꯁ꯭ꯇꯦꯞꯇꯨꯗꯩꯗꯤ ꯂꯥꯏꯔꯅꯤ꯫ ꯁꯤꯅꯤ ꯃꯔꯨ ꯑꯣꯏꯅ꯫ ꯈꯪꯗꯕ ꯌꯥꯎꯔꯁꯨ ꯃꯌꯥꯝ ꯀꯃꯦꯟ ꯕꯣꯛꯁꯇ ꯍꯥꯏꯔꯛꯑꯣ, ꯁꯨꯡꯁꯣꯏ ꯁꯣꯏꯗꯅ ꯃꯇꯦꯡ ꯇꯧꯖꯒꯦ꯫ ꯑꯗꯨꯒ ꯚꯤꯗꯤꯑꯣꯁꯤ ꯌꯥꯝ ꯁꯥꯡꯗꯣꯛꯈꯤꯗꯣꯔꯦ, ꯃꯇꯥꯡ ꯁ꯭ꯋꯥꯏꯗ ꯂꯣꯏꯁꯤꯟꯖꯔꯒꯦꯀꯣ꯫ ꯁꯨꯡꯁꯣꯏ ꯁꯣꯏꯗꯅ ꯈꯪꯗꯕ ꯌꯥꯎꯔꯗꯤ ꯀꯃꯦꯟ ꯕꯣꯛꯁꯇ ꯍꯥꯏꯔꯛꯑꯣ꯫ ꯍꯧꯖꯤꯛ ꯃꯇꯝ ꯌꯥꯝ ꯂꯩꯔꯤ, ꯐꯣꯝ ꯊꯥꯖꯤꯟꯕꯤꯌꯨ꯫ ꯁꯤꯒꯨꯝꯕ ꯍꯥꯏꯗꯤ ꯃꯅꯤꯄꯨꯔꯗꯗꯤ ꯀꯔꯞꯁꯟ ꯀꯔꯞꯁꯟ ꯉꯥꯛꯇꯅꯦ, ꯑꯗꯨꯅ ꯊꯕꯛꯁꯦ ꯍꯥꯏꯅ ꯍꯦꯟꯅ ꯈꯪꯉꯤꯗꯨꯅꯤ ꯃꯌꯥꯝꯅ꯫ ꯁꯤꯒꯨꯝꯕ ꯈꯨꯗꯣꯡꯆꯥꯕꯁꯦ ꯃꯥꯡꯍꯟꯕꯤꯒꯅꯨꯀꯣ ꯍꯧꯖꯤꯛ꯫ ꯑꯗꯨ ꯁ꯭ꯋꯥꯏ ꯂꯣꯏꯁꯤꯟꯖꯔꯒꯦ ꯃꯌꯥꯝ꯫ Thank you so much, guys. Bye for now. Bye bye.